ꯃꯌꯥꯝ ꯑꯩꯈꯣꯏ ꯑꯩꯉꯣꯟꯗꯀꯣ ꯍꯥꯏꯗꯤ ꯑꯩꯈꯣꯏꯒꯤ ꯌꯨꯅꯤꯚꯔꯁꯤꯇꯤꯗ ꯃꯣꯏ ꯂꯥꯛꯄ ꯃꯣꯏꯅꯅꯦꯀꯣ ꯏꯆꯦꯁꯤꯡ ꯏꯟꯗꯣꯆꯥꯁꯤꯡ ꯑꯩꯈꯣꯏ ꯆꯤꯆꯦ ꯍꯣꯏ ꯃꯣꯏꯅ ꯑꯩꯒꯤꯅꯦ ꯍꯥꯏꯅ ꯑꯩꯈꯣꯏꯒꯤꯅꯦ ꯍꯥꯏꯅ ꯄꯣꯠ ꯆꯩ ꯑꯗꯨꯝ ꯈꯔ ꯑꯗꯨꯝ ꯄꯣꯔꯛꯑꯦꯕꯀꯣ ꯑꯗꯣ ꯑꯩ ꯌꯦꯡꯍꯜꯂꯛꯀꯦ ꯃꯌꯥꯝꯗ ꯑꯗꯨꯒꯤ ꯃꯊꯪꯗ ꯑꯩ ꯚꯤꯗꯤꯑꯣꯁꯦ ꯊꯝꯒꯦꯕ ꯑꯍꯥꯟꯕꯗ ꯎꯠꯂꯛꯑꯒꯦ ꯃꯌꯥꯝ ꯑꯁꯤꯒꯤꯁꯦ ꯑꯩꯒꯤ ꯅꯦꯜ ꯄꯣꯂꯤꯁ ꯃꯆꯨꯁꯦ ꯐꯖꯕ꯭ꯔꯥ ꯃꯌꯥꯝ ꯑꯩ ꯈꯨꯠꯇꯥꯁꯤꯒꯗꯤ ꯂꯣꯏꯔꯦ ꯑꯗꯣ ꯑꯩꯒꯤ ꯐꯤꯁꯤꯒꯅꯦ ꯑꯁꯤ ꯐꯤꯁꯤꯒ ꯆꯥꯟꯅꯅꯕ ꯍꯥꯏꯅ ꯑꯩꯅ ꯁꯤꯒꯤ ꯅꯦꯜ ꯄꯣꯂꯤꯁꯁꯦ ꯇꯩꯅꯦ ꯍꯥꯏꯕꯗꯣ ꯈꯣꯡꯗꯗꯤ ꯅꯦꯜ ꯄꯣꯂꯤꯁ ꯑꯇꯣꯞꯄ ꯀꯂꯔ ꯇꯩꯔꯦꯕ ꯑꯗꯣ ꯃꯌꯥꯝ ꯑꯁꯤ ꯑꯍꯥꯟꯕꯗ ꯍꯥꯏꯔꯒꯦ ꯑꯁꯤꯒꯤꯁꯦ ꯑꯩꯈꯣꯏ ꯏꯟꯗꯣꯆꯥꯅ ꯄꯤꯔꯛꯏꯅꯦꯕ ꯖꯤꯔꯤꯗꯒꯤ ꯑꯩꯈꯣꯏ ꯏꯟꯗꯣꯆꯥꯅ ꯄꯤꯔꯛꯄꯅꯦꯕ ꯁꯦꯡꯒꯥꯅꯤ ꯑꯩꯒꯤꯗꯤ ꯌꯥꯝꯅ ꯃꯊꯧ ꯀꯥꯟꯅꯔꯦ ꯂꯥꯏ ꯇꯤꯟ ꯈꯨꯔꯝꯕ ꯈꯣꯠꯂꯝꯕꯒꯤ ꯑꯗꯨꯝꯅꯦ ꯍꯩꯔꯨꯛ ꯀꯠꯄꯒꯤ ꯌꯥꯝꯅ ꯃꯊꯧ ꯀꯥꯟꯅꯔꯦ ꯑꯁꯤ ꯍꯥꯡꯗꯣꯔꯛꯁꯅꯨ ꯑꯁꯤꯅ ꯑꯩꯈꯣꯏꯒꯤ ꯏꯟꯗꯣꯆꯥꯅ ꯄꯤꯔꯛꯏꯅꯤ ꯏꯟꯗꯣꯆꯥ ꯁꯤꯡꯒꯥꯔꯩꯅ ꯄꯤꯔꯛꯏꯅꯤꯀꯣ ꯃꯈꯥꯗꯒꯤ ꯃꯅꯨꯡ ꯇꯥꯡꯗꯣꯔꯣ ꯀꯔꯤ ꯄꯣꯠꯅꯣ ꯈꯪꯗꯦꯗꯣ ꯑꯩ ꯄꯦꯛꯀꯤꯡ ꯍꯥꯡꯗꯣꯛꯑꯒ ꯌꯦꯡꯍꯜꯂꯛꯀꯦ ꯃꯌꯥꯝꯗ ꯐꯣꯇꯣ ꯑꯦꯜꯕꯝꯂꯣ ꯀꯩ ꯄꯣꯠꯅꯣ ꯌꯥꯝ ꯐꯖꯩ ꯃꯌꯥꯝ ꯀꯩ ꯄꯣꯠꯅꯣ ꯁꯤꯕꯣ ꯐꯣꯇꯣ ꯑꯦꯜꯕꯝ ꯌꯥꯝ ꯐꯖꯈ꯭ꯔꯕ ꯐꯖꯩ ꯃꯌꯥꯝ ꯐꯣꯇꯣ ꯐ꯭ꯔꯦꯝꯅꯤ ꯃꯌꯥꯝ ꯁꯤꯒꯤꯁꯦ ꯁꯤꯔꯣ ꯃꯈꯥꯗꯒꯤ ꯏꯟꯗꯣꯆꯥꯅ ꯄꯤꯔꯛꯄꯅꯦꯕ ꯑꯁꯤꯁꯨ ꯌꯥꯝ ꯐꯖꯩ ꯑꯗꯣ ꯃꯌꯥꯝ ꯑꯁꯤꯅ ꯉꯥꯏꯈꯣꯅꯦ ꯉꯥꯏꯈꯣ ꯑꯁꯤꯅ ꯏꯃꯥꯟꯅꯕꯤ ꯁꯣꯅꯤꯌꯥꯅ ꯄꯤꯔꯛꯄꯅꯦꯕꯀꯣ ꯑꯁꯤ ꯑꯩꯒꯤ ꯚꯤꯗꯤꯑꯣꯗ ꯑꯗꯨꯝ ꯍꯥꯞꯄꯗꯨꯅꯦ ꯁꯣꯅꯤꯌꯥꯅ ꯄꯤꯔꯛꯄꯅꯤ ꯑꯁꯤꯃꯨꯛ ꯍꯥꯡꯗꯣꯛꯀꯦ ꯀꯩ ꯄꯣꯠꯅꯣ ꯍꯥꯡꯗꯣꯛꯅꯨ ꯐꯣꯇꯣꯗ ꯇꯧꯅꯨꯅꯦ ꯑꯩꯁ ꯐꯖꯕ ꯑꯩ ꯍꯥꯡꯒꯦꯍꯦ ꯀꯔꯤ ꯄꯣꯠꯅꯣꯁꯦ ꯕꯦꯛ ꯕꯦꯛꯅꯤ ꯍꯥꯏꯕ꯭ꯔꯣ ꯐꯤꯅꯤꯅꯦ ꯃꯥꯅꯗꯤ ꯕꯦꯛ ꯀꯥꯏꯅ ꯍꯥꯏꯔꯤꯕ ꯃꯈꯥꯗ ꯊꯝꯃꯒ ꯍꯥꯡꯉꯨꯅꯦ ꯕꯦꯛꯅꯤ ꯐꯤ ꯕꯦꯛ ꯑꯣꯏꯔ ꯃꯥꯜꯂꯦ ꯍꯥꯡꯗꯣꯛꯇꯣꯏꯅꯤ ꯁꯤ ꯃꯌꯥꯝ ꯌꯦꯡꯉꯣ ꯁꯤꯒꯤꯁꯨ ꯑꯩꯒꯤ ꯃꯇꯝ ꯌꯥꯝ ꯆꯥꯔꯦ ꯑꯗꯨꯝ ꯃꯄꯥꯟꯗ ꯀꯣꯏꯕ ꯆꯠꯄꯗ ꯐꯤꯔꯣꯜ ꯍꯥꯞꯄꯒ ꯄꯨꯕꯒꯤꯅꯦ ꯌꯥꯝꯅ ꯃꯇꯝ ꯆꯥꯔꯦ ꯑꯁꯤꯁꯨ ꯑꯩꯈꯣꯏ ꯏꯃꯥꯟꯅꯕꯤ ꯁꯣꯅꯤꯌꯥꯅ ꯄꯤꯔꯛꯄꯅꯦꯕ ꯕꯦꯛꯅꯤ ꯃꯌꯥꯝ ꯑꯁꯤꯁꯨ ꯃꯇꯝ ꯆꯥꯔꯦ ꯅꯦꯛꯁ ꯍꯥꯡꯉꯛꯑꯣ ꯊꯣꯛ ꯑꯁꯤꯅ ꯑꯁꯤꯒꯤꯁꯦ ꯌꯦꯡꯉꯣ ꯑꯁꯤꯁꯦ ꯌꯥꯝ ꯄꯥꯝꯃꯦ ꯑꯩꯅ ꯑꯁꯤ ꯑꯩꯈꯣꯏ ꯚꯩꯌꯥꯅ ꯄꯤꯔꯛꯄꯅꯤ ꯃꯥꯁꯤꯡꯄꯨꯔꯗꯒꯤ ꯚꯩꯌꯥꯅ ꯄꯤꯔꯛꯄꯅꯦꯕ ꯑꯩꯈꯣꯏ ꯗꯤꯗꯤꯒ ꯚꯩꯌꯥꯒ ꯂꯥꯛꯑꯝꯕꯗꯣ ꯇ꯭ꯔꯥꯏꯕꯦꯜꯅꯦꯕꯀꯣ ꯃꯣꯏꯅ ꯄꯤꯕꯤꯔꯛꯄꯅꯤ ꯃꯌꯥꯝ ꯑꯁꯤꯒꯤꯁꯤ ꯃꯅꯝ ꯈꯨꯅꯨꯡꯁꯤ ꯑꯃ ꯁꯦꯒꯥꯏꯅꯤꯅꯦ ꯐꯖꯅ ꯊꯦꯠꯂ ꯊꯝꯗꯣꯏꯅꯤ ꯅꯦꯛꯁ ꯈꯣꯜꯂꯣ ꯑꯗꯣ ꯃꯌꯥꯝ ꯑꯁꯤꯒꯤꯁꯦ ꯊꯧꯁꯦ ꯅꯅꯥ ꯊꯧꯁꯦ ꯀꯔꯝꯕꯅꯣ ꯌꯦꯡꯒꯦ ꯊꯣꯛꯎꯅꯦ ꯑꯝꯇ ꯌꯦꯡꯒꯦꯅꯦ ꯑꯁꯤꯒꯤꯁꯤꯅ ꯑꯩꯈꯣꯏ ꯑꯩ ꯀꯥꯎꯈ꯭ꯔꯦ ꯑꯁꯤꯗꯤ ꯑꯩ ध्यान ꯇꯧꯍꯧꯗ꯭ꯔꯦ ꯑꯁꯤꯅ ꯑꯩꯈꯣꯏ ꯏꯅꯥꯎꯅꯨꯄꯤꯅ ꯄꯤꯔꯛꯄꯅꯤ ꯑꯁꯤ ꯑꯩꯒꯤ ꯃꯨꯛꯕꯥꯡꯒꯤ ꯑꯁꯤꯁꯨ ꯑꯩꯉꯣꯟꯗ ꯌꯥꯝꯅ ꯃꯇꯝ ꯆꯥꯏ ꯍꯤꯟꯖꯥꯡ ꯅꯥꯄꯤ ꯊꯝꯅ ꯀꯣꯟꯅ ꯆꯥꯕꯒꯤꯅꯦ ꯌꯥꯝ ꯊꯤꯅ ꯃꯇꯝ ꯆꯥꯔꯦ ꯑꯁꯤꯁꯨ ꯌꯥꯝ ꯍꯔꯥꯎꯔꯦ ꯑꯩ ꯏꯅꯥꯎꯅꯨꯄꯤꯅ ꯄꯤꯔꯛꯄꯅꯤ ꯗꯦꯀꯤꯅ ꯑꯗꯩ ꯑꯁꯤꯅ ꯑꯩꯈꯣꯏ ꯆꯤꯆꯦꯅ ꯄꯤꯔꯛꯄꯅꯤ ꯍꯥꯡꯉꯨ ꯌꯦꯡꯒꯦꯅꯦ वाव मयाम खुफजा निना सेनिने नुबा हा असी मयाम जेंगो असीना अखोय चिचेना पिरकपनी असी जो एंगोना जा मत जारे एगी मुकबांगी ओइनाने जाम तिना मत जा सियाम बजे हाइगरे अदुगा को मयाम असीना मखादगी इचे एंगोना पिरकपनियाबा इचे होइने सनाबी ममादि ममिंग इचे रतनाना पिरकपनियाबा अदो माकी सिमुजी यंगागे नु अमत लौथोरो कई पोनो मखा तानी ने कई फी माल थम ओ माकी सिदि मोका बिदंग असिजु जाम फै जाम कानरे मोका बिदक सिजु कईगिनो आइदि आइगिसु हुजि लतारी द जाउद्रबनिना मोका बिदक सि जाम लैतरे अदो जाम कानरे असिजु जाम हराउरे मयाम पुना मपु अइंगोंदा गिफ्ट पिरकपा मयाम पुना मपु
ꯑꯗꯣ ꯃꯌꯥꯝ ꯉꯁꯤ ꯌꯥꯝ ꯅꯨꯡꯉꯥꯏꯔꯦ ꯑꯩꯒꯤ ꯑꯦꯅꯤꯚꯔꯁꯔꯤꯁꯦ ꯃꯌꯥꯝ ꯆꯪꯅ ꯑꯗꯨꯝ ꯑꯩꯗꯤ ꯃꯤ ꯃꯌꯥꯝ ꯑꯃ ꯄꯨꯜꯂꯒ ꯇꯧꯕꯁꯦ ꯑꯩꯉꯣꯟꯗ ꯌꯥꯝ ꯅꯨꯡꯉꯥꯏꯕ ꯐꯥꯎꯔꯦ ꯅꯨꯡꯁꯨ ꯅꯨꯡꯉꯥꯏꯔꯦ ꯑꯗꯣ ꯑꯁꯤꯒꯤ ꯂꯩꯁꯦ ꯑꯩ ꯌꯥꯝ ꯄꯥꯝꯃꯦ ꯃꯅꯝꯁꯦ ꯌꯥꯝ ꯅꯨꯡꯁꯤꯕ ꯅꯦꯆꯔꯦꯜꯅꯦꯕꯀꯣ ꯃꯅꯝ ꯈꯨꯅꯨꯡꯁꯤ ꯑꯃꯅꯤ ꯑꯗꯣ ꯃꯌꯥꯝ ꯉꯁꯤꯒꯤ ꯑꯣꯏꯅꯗꯤ ꯚꯤꯗꯤꯑꯣꯁꯦ ꯃꯇꯥꯡꯁꯤꯗ ꯊꯝꯃꯒꯦ ꯑꯗꯣ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ ꯀꯃꯦꯟ ꯇꯧꯕꯤꯔꯝꯃꯣ ꯑꯅꯧꯕ ꯃꯤꯅ ꯎꯕꯤꯕ ꯂꯩꯔꯒꯁꯨ ꯁꯕꯁꯀ꯭ꯔꯥꯏꯕ ꯇꯧꯁꯟꯕꯤꯔꯝꯃꯣ ꯑꯗꯣ ꯉꯁꯤꯒꯤ ꯑꯣꯏꯅꯗꯤ ꯚꯤꯗꯤꯑꯣꯁꯦ ꯊꯝꯃꯒ ꯚꯤꯗꯤꯑꯣꯗ ꯑꯃꯨꯛ ꯊꯦꯡꯅꯔꯁꯤ ꯃꯌꯥꯝ ꯕꯥꯏ ꯕꯥꯏ